ꯍꯥꯏ ꯃꯌꯥꯝ, ꯉꯁꯤꯗꯤꯅꯦ ꯑꯩꯅꯦ ꯄꯥꯔꯇꯤ ꯃꯆꯥ ꯑꯃ ꯇꯧꯒꯦ ꯇꯧꯔꯤꯕ, ꯃꯌꯥꯝꯗ ꯑꯩ ꯁꯤꯌꯔ ꯇꯧꯔꯛꯀꯦ ꯇꯧꯔꯤꯅꯤ꯫ ꯉꯁꯤ ꯏꯆꯥꯅꯨꯄꯤꯁꯦ ꯄꯥꯁ ꯇꯧꯔꯦ, ꯑꯗꯨꯒꯤ ꯑꯩ ꯃꯌꯥꯝ ꯁꯨꯝ ꯑꯩ ꯄꯥꯔꯇꯤ ꯃꯆꯥ ꯑꯃꯈꯛ ꯇꯧꯒꯦ ꯍꯥꯏꯅ ꯃꯌꯥꯝꯗꯀꯣ ꯑꯩ ꯁꯤꯌꯔ ꯇꯧꯔꯛꯄꯅꯤꯀꯣ꯫ ꯑꯗꯣ ꯃꯌꯥꯝ ꯌꯦꯡꯍꯜꯂꯛꯀꯦ ꯑꯩꯅ ꯀꯩ ꯀꯩ ꯄꯣꯠ ꯆꯩ ꯂꯩꯔꯛꯄ ꯍꯥꯏꯗꯣ꯫ ꯑꯩ ꯕꯖꯥꯔꯗ ꯃꯣꯕꯥꯏꯜꯁꯨ ꯄꯨꯍꯧꯗꯔꯦ, ꯑꯩ ꯍꯥꯊꯨ ꯍꯔꯥꯡꯗ ꯊꯕꯛ ꯆꯤꯟꯃꯟꯒꯤꯅ꯫ ꯃꯌꯥꯝ ꯌꯦꯡꯉꯁꯦ, ꯍꯩ ꯃꯍꯤꯁꯦ ꯌꯦꯡꯉꯣ꯫ ꯁꯤꯃ ꯂꯧꯔꯦꯀꯣ, ꯁꯤ ꯂꯤꯇꯔ 2ꯅꯤ꯫ ꯁ꯭ꯂꯥꯏꯁ ꯑꯃ ꯂꯧꯔꯦ, ꯑꯣꯛꯇꯣꯏꯔꯥ ꯈꯪꯗꯦ, ꯑꯣꯛꯇꯣ ꯑꯃꯨꯛꯀ ꯂꯧꯔꯅꯤ꯫ ꯍꯥꯡꯗꯣꯔꯛꯎꯁꯦ, ꯍꯥꯡꯗꯣꯔꯛꯎꯁꯦ, ꯑꯃꯃꯝꯇ ꯍꯥꯡꯗꯣꯔꯛꯎ꯫ ꯑꯁꯥꯕꯅ ꯍꯧꯖꯤꯛ ꯍꯧꯖꯤꯛ ꯍꯧꯕ ꯄꯨꯔꯛꯏꯃꯤ꯫ ꯁꯦ ꯁꯤꯡꯒꯔꯥ ꯂꯩꯔꯦ, ꯑꯗꯒꯤ ꯑꯁꯤꯅ ꯂꯥꯜ ꯃꯣꯍꯣꯟ ꯒꯨꯂꯥꯞ ꯖꯥꯃꯨꯟꯅꯦ꯫ ꯑꯁꯤ ꯀꯩꯅꯣ? ꯒꯨꯂꯥꯞ ꯖꯥꯃꯨꯟ꯫ ꯁꯤꯅ ꯀꯩꯅꯣ? ꯁꯤꯡꯒꯔꯥ꯫ ꯍꯥ? ꯁꯤ ꯕꯨꯖꯤꯌꯥ ꯂꯩꯔꯦꯀꯣ꯫ ꯁꯤ ꯕꯨꯖꯤꯌꯥ ꯂꯩꯔꯦ, ꯁꯤ ꯕꯨꯖꯤꯌꯥ ꯂꯩꯔꯦ꯫ ꯑꯗꯩꯗꯤ ꯑꯇꯩꯗꯤ ꯄ꯭ꯂꯦꯠꯁꯦ ꯋꯥꯟꯇꯟ ꯌꯧꯈꯔꯦ꯫ ꯑꯩ ꯑꯗꯨꯝ ꯂꯣꯏꯅ ꯌꯨꯝ ꯂꯣꯏꯁꯤꯟꯕꯗꯤ ꯀꯣꯜ ꯂꯤꯛꯀ ꯂꯣꯏ ꯊꯝꯖꯤꯟꯈꯔꯦ꯫ ꯀ꯭ꯋꯥ ꯄꯥꯅ ꯂꯧꯔꯦ꯫ ꯑꯁꯤ ꯍꯣꯔꯦꯟ ꯎꯠꯂꯛꯑꯒꯦ ꯃꯌꯥꯝ꯫ ꯂꯩꯇꯦ꯫ ꯈꯪꯗꯦ꯫ ꯅꯣꯏ ꯃꯥꯃꯣ ꯀꯔꯕꯥꯔꯅ ꯑꯩ ꯂꯩꯅꯤꯡꯗꯦ, ꯃꯥ ꯂꯩꯔꯅꯤ꯫ ꯍꯥꯏ ꯃꯌꯥꯝ꯫ ꯉꯁꯤꯗꯤꯀꯣ ꯑꯩ ꯏꯆꯥꯅꯨꯄꯤꯒꯤꯅꯦ, ꯀꯩꯅꯣ, ꯃꯦꯇ꯭ꯔꯤꯛ ꯄꯥꯁ ꯇꯧꯕꯒꯤ, ꯑꯗꯨ ꯑꯩꯅ ꯁꯨꯝ ꯀꯦꯛ ꯑꯃ ꯀꯛꯀꯦ, ꯄꯥꯔꯇꯤ ꯃꯆꯥ ꯑꯃ ꯁꯨꯝ ꯇꯧꯕꯅꯦ ꯑꯩꯅꯅꯦ꯫ ꯉꯁꯤꯗꯤ ꯃꯃꯥ ꯄꯨꯝꯅꯃꯛꯀꯤꯀꯣ, ꯁꯤ ꯉꯁꯤ ꯅꯨꯃꯤꯠꯇꯤ ꯍꯔꯥꯎꯕ ꯅꯨꯃꯤꯠꯅꯤ꯫ ꯑꯗꯨ ꯑꯩꯅ ꯁꯨꯝ ꯃꯌꯥꯝꯗ ꯁꯤꯌꯔ ꯇꯧꯔꯛꯄꯅꯦꯕ, ꯑꯗꯨ ꯃꯌꯥꯝ ꯀꯌꯥ ꯌꯦꯡꯃꯤꯟꯅꯔꯁꯤ꯫ ꯀꯦꯛꯇꯣ ꯀꯛꯑꯣ꯫ ꯀꯛꯏꯌꯦꯕ꯫ ꯃꯃꯥꯗꯤ ꯂꯣꯏꯔꯦ, ꯂꯣꯏꯔꯦ, ꯆꯥꯈꯥꯏꯔꯣ꯫ ꯅꯪꯒꯤ ꯕꯣꯝꯗꯣ꯫ ꯑꯩꯒꯤ ꯀꯣꯛꯇ ꯅꯠꯇꯦ, ꯏꯕꯨꯡꯉꯣ꯫ ꯀꯪꯒ꯭ꯔꯦꯆꯨꯂꯦꯁꯟ꯫ ꯋꯥꯡꯉꯦꯕ꯫ ꯅꯪꯅꯦ꯫ ꯋꯥꯡꯉꯦ꯫ ꯉꯁꯤꯗꯤ ꯃꯃꯥ ꯌꯥꯝ ꯍꯔꯥꯎꯔꯦ꯫ ꯑꯩ ꯏꯆꯥꯅꯨꯄꯤꯅ ꯄꯥꯁ ꯇꯧꯕꯒꯤ ꯑꯩ ꯍꯔꯥꯎꯔꯦ ꯉꯁꯤꯗꯤ ꯌꯥꯝꯅ꯫ ꯃꯌꯥꯝ ꯆꯥꯅꯔꯤ ꯇꯨ꯫ ꯍꯥꯎꯕ꯭ꯔꯣ? ꯍꯥꯎꯋꯦ, ꯍꯥꯎꯋꯦ, ꯄꯥꯔꯇꯤ ꯍꯥꯎꯋꯦ꯫ ꯍꯣꯏꯅꯦ, ꯕꯥꯔꯗꯦꯗꯗꯤ ꯈꯔ ꯍꯦꯛ ꯍꯥꯎꯍꯟ ꯇꯥꯏꯅꯦ꯫ ꯍꯥꯎꯋꯦ, ꯍꯥꯎꯋꯦ꯫ ꯍꯥꯎꯕ꯭ꯔꯥ? ꯅꯪ ꯃꯃꯤꯡ ꯀꯩ ꯀꯧꯔꯤ? ꯃꯦꯇ꯭ꯔꯤꯛ ꯄꯥꯁ ꯇꯧꯕꯩ ꯍꯥꯏꯔꯣ? ꯃꯦꯇ꯭ꯔꯤꯛ ꯄꯥꯁ ꯇꯧꯕꯒꯤ ꯑꯩꯈꯣꯏ ꯄꯥꯔꯇꯤ ꯆꯥꯖꯔꯤ ꯉꯁꯤ꯫ ꯆꯥꯎ, ꯆꯥꯎ꯫ ꯌꯥꯝ ꯍꯥꯎꯋꯤ꯫ ꯍꯥ? ꯑꯩꯁꯦ ꯀꯦꯛꯅ ꯇꯣꯠꯂꯦ꯫ ꯀꯃꯥꯏꯅ? ꯀꯩꯅꯣ ꯍꯩ ꯃꯍꯤꯗꯨꯗꯤ ꯀꯗꯥꯏꯅꯣ? ꯏꯆꯥꯅꯨꯄꯤ ꯀꯦꯛꯁꯦ ꯆꯥꯈꯤꯒꯦ꯫ ꯍꯥꯎꯋꯦ꯫ ꯄꯥꯔꯇꯤꯗꯣ ꯀꯩꯀꯩꯅꯣ ꯀꯦꯛꯅꯦ, ꯔꯣꯁꯒꯨꯂꯥꯅꯦ꯫ ꯀꯔꯟ, ꯑꯣ ꯀꯔꯟ꯫ ꯅꯝꯃꯨ ꯁꯨꯃꯥꯏꯅ꯫ ꯀꯣꯀꯣꯂꯥ ꯑꯉꯧꯕꯤ꯫ ꯑꯩꯈꯣꯏ ꯄꯥꯔꯇꯤꯁꯦ ꯂꯣꯏꯔꯦꯀꯣ꯫ ꯄꯥꯔꯇꯤꯁꯦ ꯂꯣꯏꯔꯦ ꯍꯧꯖꯤꯛ꯫ ꯑꯗꯣ ꯚꯤꯗꯤꯑꯣꯁꯦ ꯅꯦꯛꯁ ꯚꯤꯗꯤꯑꯣꯗ ꯎꯅꯔꯁꯤ꯫